ꯀꯣꯔꯧ ꯃꯕꯣꯛꯁꯨ ꯊꯕꯛꯁꯦ ꯍꯧꯖꯤꯛꯁꯦ ꯀꯟꯅ ꯀꯜꯂꯤꯕꯅꯦꯕ ꯃꯥꯁꯦ꯫ ꯃꯧ ꯑꯅꯧꯕꯤꯒ ꯆꯞ ꯃꯥꯟꯅꯅ ꯅꯩꯒꯥꯏꯔꯤꯕꯅꯦꯕ꯫ ꯀꯥꯡꯒꯧ꯫ ꯆꯨꯖꯥꯛ ꯀꯥꯡꯒꯧ ꯉꯧꯔꯦ꯫ ꯑꯗꯨꯒ ꯆꯝꯐꯨꯠ ꯑꯃ ꯇꯧꯔꯦ꯫ ꯑꯗꯩ ꯃꯣꯏ ꯑꯅꯤ ꯉꯁꯥꯏ ꯑꯌꯨꯛꯀꯤ ꯌꯦꯔꯨꯝ ꯂꯩꯔꯤ꯫ ꯌꯦꯔꯨꯝ ꯊꯣꯡꯕꯒ꯫ ꯌꯦꯔꯨꯝ ꯊꯣꯡꯕꯒ, ꯑꯗꯒꯤ ꯁꯪꯒꯣꯝ ꯉꯧꯔꯅꯤ, ꯂꯣꯏꯁꯜꯂꯅꯤ, ꯑꯗꯩ ꯕꯨꯡꯉꯣ ꯆꯥꯛ ꯏꯟꯕꯤꯔꯅꯤ꯫ ꯀꯩ ꯀꯩꯅꯣ ꯑꯩꯈꯣꯏ ꯇꯧꯗꯣꯏ ꯊꯕꯛꯁꯦ꯫ ꯀꯩ ꯀꯩꯅꯣ ꯈꯔ ꯆꯥꯔ ꯇꯨꯝꯃꯅꯤ꯫ ꯆꯥꯕꯒ ꯇꯨꯝꯃꯅꯤ, ꯇꯨꯝꯕꯒ ꯆꯥꯕꯒ, ꯇꯨꯝꯕ ꯁꯨꯛꯄꯦꯟ ꯄꯦꯟꯗ꯭ꯔꯦ꯫ ꯑꯗꯨꯅ ꯌꯨꯝꯗ ꯄꯨꯊꯣꯛꯄꯤꯗ꯭ꯔꯣ ꯁꯤꯗꯤ ꯀꯩꯅꯣꯅꯦ? ꯇꯨꯝꯕ ꯁꯨꯛꯄꯦꯟꯗ꯭ꯔꯦ, ꯌꯨꯝꯗꯅꯦꯕ, ꯌꯨꯝꯗꯕꯨ ꯂꯩꯒꯗꯧ ꯃꯥꯟꯁꯤꯜꯂꯛꯇ꯭ꯔꯦ꯫ ꯀꯣꯏꯆꯠ ꯆꯠꯇꯅ꯫ ꯀꯣꯏꯆꯠ ꯆꯠꯇꯅ꯫ ꯆꯠꯀꯗꯕꯗꯤ ꯌꯥꯝꯃꯤ꯫ ꯃꯐꯝꯁꯦ꯫ ꯃꯁꯨ ꯅꯨꯄꯤꯁꯤꯅ ꯁꯤꯅ ꯀꯗꯩꯅꯣ? ꯁꯤꯗ ꯀꯔꯤꯅꯣ ꯃꯥꯅ ꯏꯁꯤꯡ ꯑꯃꯨꯛ ꯄꯨ ꯂꯥꯛꯏꯁꯦ? ꯏꯁꯤꯡ ꯑꯁꯤ ꯑꯣꯔꯣ ꯑꯣꯔꯣ꯫ ꯀꯔꯤꯅꯣ ꯅꯪ ꯀꯥꯏ ꯄꯨꯗꯣꯏꯅꯣ ꯁꯦ? ꯑꯗꯨ꯫ ꯀꯥꯏ ꯄꯨꯒꯦ ꯍꯥꯏꯕꯅꯣ ꯍꯥꯏꯕꯅꯦ? ꯀꯥꯏ ꯄꯨꯒꯦ ꯍꯥꯏꯕꯅꯣ? ꯍꯥꯏꯌꯨ ꯍꯥꯏꯕ ꯃꯐꯝꯗꯣ꯫ ꯃꯕꯣꯛꯇ ꯌꯦꯜꯂꯤꯁꯦ ꯌꯦꯡꯉꯣ ꯇꯨ꯫ ꯃꯆꯥ ꯈꯛꯇ ꯅꯠꯇꯦ, ꯅꯠꯇꯦ ꯇꯨ꯫ ꯊꯛꯀꯦ ꯍꯥꯏꯕ꯭ꯔꯥ, ꯆꯥꯒꯦ ꯍꯥꯏꯕ꯭ꯔꯥ, ꯀꯩꯅꯣ ꯅꯪ ꯉꯥꯡꯉꯤꯁꯤꯕꯨ ꯍꯥꯏꯁꯤꯕꯨ? ꯇꯦꯡꯀꯣꯠꯁꯤ ꯄꯨꯁꯜꯂꯨ꯫ ꯁꯤꯁꯨ ꯇꯧꯗꯣꯏꯕ꯫ ꯁꯤ꯫ ꯃꯆꯥ ꯈꯛꯇ ꯅꯠꯇꯦ ꯃꯉꯣꯟꯗ ꯌꯦꯠꯄꯤꯔꯤꯁꯦ ꯌꯦꯡꯉꯣ꯫ ꯁꯤꯅ ꯍꯦꯟꯅ ꯅꯤꯡꯉꯥꯏ ꯆꯥꯎꯈ꯭ꯔꯦ꯫ ꯑꯗꯨꯒ ꯑꯗꯥꯒꯅ꯫ ꯅꯨꯡꯗꯥꯡꯗ ꯂꯣꯜꯂꯒ ꯇꯨꯝꯃꯦ ꯍꯥꯏꯔꯤꯁꯦ꯫ ꯁꯤꯅ ꯍꯦꯟꯅ ꯅꯤꯡꯉꯥꯏ ꯆꯥꯎꯕꯤꯈ꯭ꯔꯦ꯫ ꯇꯧꯔꯤ꯫ ꯏꯕꯦꯝꯃ, ꯅꯪ ꯇꯧꯕ ꯌꯥꯔꯦ, ꯆꯥꯛ ꯆꯥꯔꯝꯗꯥꯏ ꯌꯥꯝ ꯊꯛꯆꯜꯂꯨꯔꯣ ꯀꯩꯅꯣ꯫ ꯆꯥꯛ ꯆꯥꯔꯔꯣꯏ ꯍꯥꯏꯕꯅꯦ꯫ ꯅꯣꯡꯉꯥꯟꯕꯗꯩ ꯃꯕꯣꯛꯅ ꯍꯣꯠꯅꯖꯔꯤꯁꯦ ꯋꯥꯅꯤꯒ ꯈꯪꯕꯖꯥꯠ ꯅꯠꯇꯦ ꯇꯧꯔꯤꯁꯦ ꯌꯦꯡꯉꯨ꯫ ꯃꯆꯤꯟ ꯃꯅꯥꯎ ꯆꯪꯗꯅ ꯂꯣꯏ ꯆꯈꯥꯏꯔꯒ ꯇꯧꯔꯤꯁꯦ ꯌꯦꯡꯉꯨ꯫ ꯃꯕꯣꯛ ꯆꯥꯛ ꯊꯣꯡꯉ ꯀꯟꯅ ꯍꯣꯠꯅꯖꯔꯤꯕꯅꯦꯕ꯫ ꯑꯗꯨꯒ ꯃꯕꯥꯅꯤꯅ ꯆꯥꯛ ꯊꯣꯡꯉꯤꯉꯩꯗ ꯁꯤ ꯑꯃꯨꯛ ꯂꯣꯏꯁꯤꯜꯂꯤꯁꯦ ꯌꯦꯡꯉꯨ꯫ ꯆꯥꯛ ꯊꯣꯡꯕ ꯂꯣꯏꯔꯛꯄꯒ ꯁꯤ ꯑꯃꯨꯛ ꯂꯣꯏꯁꯤꯟꯕꯩ ꯇꯥꯏꯃꯤꯡ ꯇꯥꯗꯣꯏꯅꯦ꯫ ꯑꯗꯨꯒ ꯑꯃꯨꯛ ꯆꯥꯛ ꯄꯤꯖꯔ ꯀꯩꯅꯣ ꯇꯧꯗꯣꯏꯕ ꯌꯦꯡꯉꯨ꯫ ꯅꯣꯡꯉꯥꯟꯕꯗꯩ ꯃꯕꯣꯛꯁꯨ ꯐꯖꯅ ꯅꯩꯒꯥꯏꯔꯝꯃꯦ ꯀꯣꯔꯧꯅ꯫ ꯇꯣꯝꯕ! ꯌꯥꯔꯦꯗ꯫ ꯇꯨ ꯀꯥꯟꯅ ꯃꯁꯤꯡꯒ ꯊꯤꯔ ꯇꯧꯔꯤꯁꯦ ꯌꯦꯡꯉꯨꯅꯦ ꯃꯁꯦ꯫ ꯌꯥꯝ ꯍꯩꯔꯕꯅꯦ ꯃꯁꯦ꯫ ꯀꯔꯤ? ꯑꯕꯨꯡꯒ ꯊꯨꯡꯉꯦ꯫ ꯑꯁꯤꯅ ꯑꯕꯨꯡꯉꯣ ꯊꯥꯡꯉꯦ꯫ ꯑꯄꯥ! ꯍꯥ? ꯑꯗꯨ ꯇꯨꯡ ꯑꯕꯨꯡꯉꯣ꯫ ꯑꯕꯨꯡꯉꯣꯒꯤꯔꯣ ꯑꯗꯣ? ꯌꯥꯔꯦ, ꯇꯣꯝꯕ ꯆꯈꯥꯏ ꯅꯠꯇꯦ, ꯌꯦꯡꯉꯨ, ꯂꯣꯏ ꯆꯈꯥꯏꯔꯦ ꯌꯦꯡꯉꯣ꯫ ꯕꯨꯕꯣꯛ ꯋꯥꯅꯤ ꯍꯥꯏꯕꯅꯤ ꯅꯣꯏꯕꯨ ꯍꯣꯔꯦꯟ ꯑꯃꯨꯛ ꯂꯣꯏꯁꯟꯕ꯫ ꯑꯩꯈꯣꯏ ꯂꯣꯏꯁꯟꯗꯣꯏꯅꯦ, ꯑꯩꯈꯣꯏ ꯏꯕꯨꯡꯉꯣ꯫ ꯑꯩꯈꯣꯏ ꯍꯥꯏꯌꯣ, ꯑꯩꯈꯣꯏ꯫ ꯑꯕꯒꯤ ꯑꯇꯦ꯫ ꯅꯪ ꯂꯣꯏꯁꯟꯕ ꯍꯩꯕ꯭ꯔꯣ ꯅꯪꯕꯣ? ꯍꯥꯏꯔꯣꯅꯦ꯫ ꯍꯥꯏꯌꯣ꯫ ꯕꯦꯝꯅꯥ ꯇꯧꯔꯅꯨ ꯌꯥꯔꯦ, ꯁꯦ ꯕꯨꯕꯣꯛ ꯋꯥꯔꯅꯤ, ꯕꯨꯕꯣꯛ ꯆꯥꯛ ꯊꯣꯡꯕ ꯂꯣꯏꯔꯒ ꯑꯃꯨꯛ ꯀꯩꯅꯣ ꯇꯧꯔꯅꯤ, ꯊꯕꯛ ꯍꯥꯞꯄꯤꯔꯅꯨ꯫ ꯑꯩ ꯆꯥꯛ ꯊꯣꯡꯉꯦ꯫ ꯌꯥꯔꯦ, ꯌꯥꯔꯦ, ꯇꯣꯛꯑꯣ, ꯇꯣꯛꯑꯣ꯫ Thank you. ꯃꯆꯦꯁꯤꯅ ꯃꯥꯅꯒ ꯑꯃꯨꯛ ꯄꯤꯁꯜꯂ ꯇꯧꯔꯤꯁꯦ ꯌꯦꯡꯉꯨ꯫ ꯁꯤ ꯑꯩ ꯒꯣꯜ꯫ ꯁꯤ ꯄꯩꯁꯥ꯫ ꯁꯤ ꯄꯩꯁꯥ, ꯄꯩꯁꯥ ꯌꯣ꯫ ꯑꯁꯤ ꯄꯩꯁꯥꯅꯦ ꯑꯩꯈꯣꯏꯒꯤ꯫ ꯃꯁꯤꯅ ꯇꯧꯊꯣꯔꯛꯄꯁꯦ ꯇꯧꯔꯤꯁꯦ ꯌꯦꯡꯉꯨ꯫ ꯑꯩꯒꯤ ꯑꯄꯥꯗ ꯑꯩꯒꯤ ꯁꯤ ꯑꯗꯣ ꯑꯣꯟ ꯑꯩꯒꯤ ꯁꯤ꯫ ꯂꯥꯛ, ꯁꯤ ꯂꯥꯛ꯫ ꯇꯧꯔꯤꯁꯦ ꯌꯦꯡꯉꯨ ꯁꯣꯝꯗ ꯑꯃꯨꯛ꯫ ꯃꯁꯤꯅ ꯑꯃꯨꯛ ꯃꯑꯣꯡ ꯃꯥꯟꯅ꯫ ꯃꯥꯒꯤ ꯈꯨꯖꯤꯟ ꯆꯥꯎꯔꯦ꯫ ꯈꯨꯖꯤꯟ ꯍꯌꯦꯡ꯫ ꯆꯤꯆꯦ, ꯅ ꯑꯗ ꯁꯤ ꯑꯗ꯫ ꯑꯁ, ꯇꯨ꯫ ꯑꯩ ꯇꯧꯔꯤꯁꯦ ꯌꯦꯡꯉꯨ ꯇꯨ꯫ ꯃꯆꯦ ꯍꯣꯏꯅ ꯇꯧꯕꯗꯣ ꯎꯗꯅꯅꯦ, ꯃꯈꯨꯠꯁꯦ ꯊꯝꯃꯒ ꯃꯈꯨꯠꯀꯤ ꯃꯃꯤ ꯌꯦꯛꯏꯁꯦ ꯌꯦꯡꯉꯨ꯫ ꯅꯣꯏꯅ ꯇꯧꯕꯗꯨꯅ ꯕꯦꯅꯥꯗꯣ꯫ ꯑꯗꯨꯅꯦ꯫ ꯑꯄꯥ ꯑꯗꯣ꯫ ꯑꯩꯒꯤꯁꯨ ꯑꯃꯨꯛ꯫ ꯑꯩꯒꯤꯗꯤ ꯇꯧꯔꯅꯨ, ꯆꯤꯆꯦꯒꯤ, ꯅꯪꯒꯤ ꯏꯌꯣ, ꯅꯪꯒꯤ꯫ ꯕꯨꯡꯉꯣꯒꯤ ꯀꯃꯥꯏꯅ ꯌꯦꯛꯄ? ꯃꯥꯗꯤ ꯌꯥꯝ ꯍꯩꯕꯅꯦ꯫ ꯁꯤꯁꯨ ꯃꯑꯣꯡꯗꯤ ꯌꯥꯝ ꯃꯥꯟꯕꯅꯦ꯫ ꯀꯩꯅꯣ ꯇꯧꯕ꯭ꯔꯥꯗꯤ ꯅꯠꯇꯕꯀꯣ꯫ ꯑꯄꯥ꯫ ꯍꯥ? ꯃꯥꯅ ꯕꯕꯥ ꯀꯧꯕꯁꯦ ꯑꯄꯥ, ꯑꯄꯥ ꯇꯧ ꯂꯩꯔꯦ, ꯃꯁꯤꯅ ꯃꯔꯣꯜ ꯑꯃ꯫ ꯁꯤꯗ ꯃꯄꯥꯗ ꯗꯥꯟꯁ ꯇꯥꯛꯄꯤꯒꯦ꯫ ꯀꯃꯥꯏꯅ ꯇꯧꯕ ꯗꯥꯟꯁ ꯇꯧꯔꯣ ꯌꯦꯡꯒꯦ꯫ ꯇꯧꯔꯣ, ꯇꯧꯔꯣ꯫ ꯀꯃꯥꯏꯅ ꯇꯧꯕ? ꯀꯃꯥꯏꯅ ꯇꯧꯕ? ꯏꯀꯥꯏ ꯌꯥꯝ ꯈꯪꯕꯅꯦ ꯁꯤ ꯆꯣꯡꯕꯁꯦ ꯌꯦꯡꯉꯨ꯫ ꯁꯤ ꯗꯥꯟꯁ ꯇꯧꯔꯤꯅꯦ꯫ ꯏꯁꯩꯗꯤ ꯁꯛꯇꯕ? ꯅꯣꯡꯃꯒꯤ ꯃꯕꯨꯛꯁꯤꯗ ꯀꯪꯗ꯭ꯔꯤꯐꯥꯎ ꯊꯋꯥꯏ ꯅꯨꯡꯉꯥꯏꯇꯦꯅ꯫ ꯁꯤ ꯆꯥꯎ ꯍꯥꯏꯔꯣ, ꯇꯥꯆꯧ꯫ ꯆꯥꯛ ꯂꯣꯏꯈ꯭ꯔꯦ ꯃꯕꯣꯛꯀꯤ꯫ ꯃꯁꯨ ꯇꯣꯝꯕꯒ ꯑꯩꯅ ꯏꯟꯒꯗꯕ꯫ ꯃꯁꯨ ꯇꯣꯝꯕꯤꯒ ꯍꯨꯃꯥꯡꯒ ꯇꯥꯏꯁꯦ ꯌꯦꯡꯉꯨ, ꯍꯧꯖꯤꯛ ꯉꯥꯏꯍꯥꯛ ꯆꯣꯡꯉꯨꯕꯒꯤ ꯃꯁꯤꯅ꯫ ꯆꯥꯗꯦ ꯃꯃꯥꯒꯤ꯫ ꯑꯗ ꯆꯥꯛ ꯄꯨꯊꯣꯛꯄꯤꯔꯛꯑꯦ꯫ ꯆꯥꯒꯦ, ꯆꯥꯒꯦ꯫ ꯑꯃꯁꯤꯅ ꯌꯦꯡꯉꯨ ꯇꯧꯔꯤꯁꯦ ꯌꯦꯡꯉꯨ, ꯐꯣꯟꯁꯦ ꯇꯧꯔꯒ꯫ ꯐꯣꯟꯁꯦ ꯌꯣꯠꯈ꯭ꯔꯦ꯫ ꯌꯥꯎꯗ꯭ꯔꯗꯤ꯫ ꯁꯣꯟ ꯇꯣꯠꯄꯅ ꯉꯝꯗ꯭ꯔꯦ꯫ ꯐꯣꯟꯁꯦ ꯌꯥꯎꯗ꯭ꯔꯗꯤ ꯃꯥꯗꯤ ꯆꯥꯕ ꯁꯨꯡꯌꯥ ꯌꯥꯗ꯭ꯔꯦ꯫ ꯃꯁꯤꯗꯤ ꯐꯣꯟ ꯌꯦꯡ ꯐꯪꯖꯗ꯭ꯔꯦ꯫ ꯇꯧꯔꯤꯁꯦ ꯌꯦꯡꯉꯨ, ꯃꯁꯛꯁꯦ꯫ ꯑꯁꯦꯡꯕ ꯌꯦꯡ ꯐꯪꯖꯗ꯭ꯔꯦ꯫ ꯍꯥ? ꯃꯥꯁꯨ ꯉꯥꯏꯔꯦ, ꯑꯩꯁꯨ ꯉꯥꯏꯔꯦ, ꯌꯦꯡ ꯐꯪꯗ꯭ꯔꯦꯕ꯫ ꯍꯣꯏ꯫ ꯉꯥꯏꯍꯥꯛ ꯇꯨꯝꯊꯔ ꯌꯦꯡꯉꯒ 11 ꯍꯦꯛ ꯇꯥ ꯂꯩꯔꯝꯃꯤ꯫ ꯇꯨꯝꯃꯝꯗꯥꯏꯗꯒ ꯌꯦꯡ ꯐꯪꯗ꯭ꯔꯕ? ꯐꯪꯖꯗ꯭ꯔꯦ ꯑꯃꯨꯛ꯫ ꯅꯨꯡꯊꯤꯜ ꯐꯪꯉꯤ꯫ ꯏꯁ, ꯀꯩꯅꯣ? ꯅꯈꯨꯠꯇꯨ ꯆꯥꯛ ꯆꯥꯕ ꯅꯈꯨꯠ ꯌꯥꯎꯅ꯫ ꯑꯍꯥꯎꯕꯁꯨ ꯌꯥꯝ ꯄꯥꯝꯃꯤꯅꯦ ꯃꯕꯣꯛꯇ, ꯕꯣꯕꯣꯛ꯫ ꯃꯃꯨ ꯌꯥꯎꯗ꯭ꯔꯁꯦ, ꯃꯃꯨ ꯌꯥꯎ ꯊꯥꯛꯄꯤꯕ꯫ ꯁꯦ꯫ ꯉꯁꯥꯏ ꯅꯆꯦꯒꯤ ꯁꯔꯨꯛꯅꯤ, ꯀꯩꯅꯣ ꯇꯧꯕꯅꯤꯁꯦ꯫ ꯍꯥꯞꯄꯤꯔꯛꯀꯦ ꯇꯨ꯫ ꯕꯦꯅꯥ, ꯅꯪꯁꯦ ꯃꯨꯖꯕ ꯌꯥꯅꯤ, ꯕꯨꯕꯣꯛꯅ ꯅꯨꯡꯗꯤ ꯅꯨꯡꯁꯤꯔꯤꯅꯦ꯫ ꯀꯩꯅꯣꯒ ꯍꯥꯞꯄꯤꯔꯛꯏꯅꯦ꯫ ꯇꯩꯁꯦ ꯌꯦꯡꯉꯨ, ꯃꯨꯏ ꯍꯥꯏꯔꯣ ꯑꯩꯈꯣꯏ ꯇꯩꯁꯦ꯫ ꯌꯦꯡꯗꯦ꯫ ꯉꯁꯥꯏꯒꯤ ꯃꯅꯥꯇꯣꯟꯗ ꯇꯧꯔꯤꯕ ꯑꯂꯨꯗꯣ ꯑꯗꯨꯃꯥꯏꯅ ꯉꯧꯕꯤꯒꯦꯀꯣ꯫ ꯉꯁꯥꯏꯒꯤ ꯑꯂꯨ ꯑꯗꯨꯃꯥꯏꯅ ꯉꯧꯕꯤꯒꯦꯕ꯫ ꯅꯃꯥꯅ ꯅꯤꯡꯊꯧꯀꯥ ꯅꯨꯃꯤꯠꯇ ꯍꯥꯎꯅ ꯆꯥꯔꯣ꯫ ꯍꯥꯎꯅ ꯆꯥꯔꯣ꯫ ꯀꯩꯒꯤ ꯆꯥꯅꯤꯡꯗ꯭ꯔꯤꯅꯣ? ꯕꯨꯕꯣꯛꯅ ꯊꯥꯡꯖ ꯅꯨꯃꯤꯠ ꯐꯥꯎ ꯇꯧꯔꯣ, ꯃꯟꯗꯦ ꯅꯨꯃꯤꯠꯇꯩꯗꯤ ꯃꯃꯥꯅ ꯀꯩꯅꯣ ꯂꯥꯛ ꯇꯧꯕꯤꯔꯅꯤ꯫ ꯅꯠꯇꯦ, ꯆꯥꯅꯤꯡꯗꯦꯗꯤ ꯍꯥꯏ, ꯀꯅꯥ ꯄꯤꯖꯊꯣꯛꯀꯦ ꯑꯝꯇ ꯂꯦꯝꯃꯛꯇꯦ꯫ ꯇꯤꯜꯍꯧ ꯌꯥꯎꯅꯁꯨ ꯇꯤꯜꯍꯧꯁꯨ ꯌꯥꯎꯍꯟꯗ꯭ꯔꯦ, ꯑꯂꯨꯗꯨꯗ ꯉꯧꯔꯦ꯫ ꯅꯨꯡꯉꯥꯏꯔꯕꯅꯦ꯫ ꯑꯗ ꯑꯂꯨꯗꯨꯁꯨ ꯐꯨꯠꯄꯤꯗ꯭ꯔꯦ, ꯐꯨꯠꯂ ꯍꯥꯎꯇꯦꯅ꯫ ꯃꯕꯣꯛ ꯅꯨꯡꯉꯥꯏꯔꯦ꯫ ꯑꯗꯨꯗꯤ ꯅꯪ ꯀꯨꯏꯁꯜꯂꯛꯇ꯭ꯔꯦꯅꯦ, ꯏꯃꯥ, ꯍꯥ? ꯉꯝꯖꯗ꯭ꯔꯦ꯫ ꯀꯅꯥ ꯈꯪꯅꯤ? ꯍꯜꯂꯛꯑꯒ ꯑꯃꯨꯛ ꯋꯥꯔꯦꯅ ꯂꯩꯊꯣꯛꯈ꯭ꯔꯗꯤ ꯅꯪ꯫ ꯃꯈꯣꯡ ꯁꯛꯇꯥꯁꯦ꯫ ꯃꯈꯣꯡꯁꯦ꯫ ꯃꯈꯣꯡꯁꯦ ꯁꯤꯕꯨ ꯃꯉꯣꯟ ꯆꯠꯄ ꯌꯥꯗꯦ ꯍꯥꯏꯕ꯫ ꯀꯔꯥꯏꯅꯣ? ꯑꯁ, ꯍꯥꯏꯒꯅꯨ꯫ ꯕꯨꯡꯉꯣꯒꯤ ꯃꯈꯣꯡꯁꯦ ꯌꯦꯡꯉꯨꯅꯦ, ꯏꯃꯥ꯫ ꯏꯃꯥ ꯇꯧꯏꯁꯦ, ꯃꯨꯁꯨꯛ ꯃꯨꯔꯦ ꯌꯦꯡꯉꯣ ꯇꯧꯏꯁꯦ ꯌꯦꯡꯉꯣ꯫ ꯑꯁꯤ ꯃꯥꯡꯒꯣꯟꯁꯦ ꯇꯩꯁꯤ ꯉꯔꯥꯡꯁꯨ ꯑꯟꯇꯤꯅꯁꯨ ꯇꯧꯋꯦ, ꯅꯍꯥꯟꯁꯨ ꯑꯩꯅ ꯇꯧꯅ꯫ ꯃꯦꯒꯤ ꯍꯧꯕꯤꯌꯣ, ꯑꯗꯨꯅ ꯑꯩꯗꯤ ꯑꯂꯨ ꯍꯥꯞꯀꯅꯨ, ꯑꯗꯨꯒ ꯇꯤꯜꯍꯧꯁꯨ ꯍꯥꯞꯀꯅꯨ꯫ ꯍꯥꯎꯔꯅꯤ ꯑꯗꯨꯗꯤ꯫ ꯃꯦꯒꯤꯗꯣ ꯑꯌꯨꯛꯇꯨꯗ ꯑꯍꯨꯝ ꯊꯣꯡꯕ ꯌꯥꯔꯣꯏ ꯍꯥꯏꯕ꯫ ꯇꯟ ꯑꯃꯨꯛ ꯁꯥ ꯑꯃꯨꯛ, ꯑꯗꯩ ꯀꯩꯅꯣ ꯑꯃꯨꯛ ꯇꯧꯕ ꯌꯥꯔꯣꯏ꯫ ꯃꯦꯒꯤ ꯑꯃꯨꯛ꯫ ꯃꯦꯒꯤ ꯑꯃꯨꯛ, ꯑꯗꯩ ꯆꯥ ꯑꯃꯨꯛ꯫ ꯍꯞꯇꯥ ꯑꯍꯨꯝꯗꯒꯤ ꯆꯥꯔꯤ ꯅꯪ ꯑꯂꯨ ꯑꯩ ꯆꯥꯅꯤꯡꯗꯦ, ꯆꯥꯅꯤꯡꯗꯦ, ꯆꯥꯅꯤꯡꯗꯦ꯫ ꯑꯗꯣ ꯃꯃꯥ ꯂꯥꯛꯑꯀꯥꯟꯗ ꯇꯟꯗꯣ ꯍꯧꯕꯗꯣ, ꯇꯟ꯫ ꯍꯞꯇꯥ ꯑꯍꯨꯝꯗꯒꯤ ꯆꯥꯔꯤ ꯅꯪ ꯇꯜꯂꯦ꯫ ꯑꯣꯏ, ꯍꯧꯒꯦ, ꯍꯧꯒꯦ, ꯆꯥꯛ ꯆꯥꯔꯣ, ꯌꯥꯔꯦ꯫ ꯍꯧꯔꯒꯦ꯫ ꯃꯃꯥ ꯆꯠꯄꯗꯒꯤꯅꯦ ꯑꯩꯅ ꯇꯧꯔꯤꯁꯦ꯫ ꯑꯂꯨ, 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 ꯑꯂꯨ꯫ ꯑꯩꯕꯨ ꯇꯜꯂꯦ, ꯄꯨꯛ ꯄꯨꯛ ꯅꯥꯈꯠꯂꯛꯄ꯫ ꯑꯗꯨ ꯅꯕꯣꯛꯄꯨ ꯄꯨꯛ ꯅꯥꯕ ꯍꯧꯔꯦ ꯍꯥꯏꯔꯤꯁꯦ꯫ ꯑꯁ, ꯀꯩꯅꯣ ꯃꯥꯅ ꯃꯥꯏ ꯑꯄꯥꯝ ꯑꯄꯥꯝꯕ ꯅꯠꯇ꯭ꯔꯗꯤ ꯆꯥꯄꯣꯠꯇꯦ ꯁꯤꯁꯨ꯫ ꯑꯇꯣꯞꯄ ꯏꯜꯂꯛꯀꯅꯨ ꯍꯥꯏꯕ꯫ ꯆꯥꯒꯪ ꯏꯜꯂꯣ ꯍꯥꯏꯕ꯫ ꯆꯥꯒꯪ ꯑꯣꯏꯅ ꯆꯥꯒꯦ ꯍꯥꯏꯕ? ꯆꯥꯒꯪ ꯆꯥꯒꯦ ꯁꯤꯅꯦꯕ꯫ ꯑꯁꯤꯗꯤꯕ, ꯀꯣꯔꯧ ꯃꯕꯣꯛꯇꯨ ꯁꯤꯅꯦ꯫ ꯁꯤ ꯀꯩꯅꯣ ꯇꯧꯔꯦꯗꯅ, ꯁꯤ ꯄꯤꯖꯔꯒ ꯑꯩꯈꯣꯏ ꯃꯌꯥꯝ ꯆꯥꯊꯣꯛꯑꯒ ꯑꯃꯨꯛ ꯄꯣꯔꯒ ꯑꯃꯨꯛ ꯇꯨꯝꯍꯟꯈ꯭ꯔꯅꯤ꯫ ꯄꯣꯔ ꯇꯨꯝꯃꯅꯤ ꯉꯁꯤꯗꯤ꯫ ꯅꯣꯡꯃ ꯍꯦꯛꯇ ꯁꯤꯛꯄꯒ ꯃꯤꯠ ꯗꯥꯛꯑꯁꯦ ꯑꯃꯨꯛ꯫ ꯁꯤ ꯃꯆꯦ ꯇꯣꯝꯕꯤꯒꯤ ꯃꯅꯥꯇꯣꯟꯗꯒ ꯗꯥꯛ ꯇꯥꯕꯤꯔꯕꯅꯦ ꯃꯥꯅ ꯈꯣꯠꯄꯒꯤ꯫ ꯇꯣꯝꯕꯗꯤ ꯗꯥꯛꯀ ꯁꯥꯊꯤꯔꯕꯅꯦ꯫ ꯊꯥꯖꯤꯜꯂꯤ ꯃꯥ ꯁꯥꯊꯤꯔꯤ꯫ ꯁꯥꯊꯤꯔꯕꯅꯦ ꯃꯆꯦ ꯌꯥꯝꯅ꯫ ꯑꯗꯩ ꯑꯃꯨꯛꯀ ꯂꯨꯈꯝ